ꯂꯦꯕꯥꯅꯟꯒꯤ ꯀꯣꯅꯨꯡ ꯕꯩꯔꯨꯠꯇ ꯏꯖꯔꯦꯜ ꯂꯥꯟꯃꯤꯁꯤꯡꯅ ꯅꯣꯡꯊꯛꯇꯒꯤ ꯑꯀꯟꯕ ꯂꯥꯟ ꯆꯠꯊꯗꯨꯅ ꯍꯤꯖꯕꯨꯜꯂꯥ ꯃꯤꯂꯤꯇꯦꯟꯠꯒꯤ ꯁꯦꯅꯤꯌꯔ ꯀꯃꯥꯟꯗꯔ ꯑꯂꯤ ꯇꯕꯦ ꯇꯕꯥꯏ ꯍꯥꯠꯈ꯭ꯔꯦ ꯍꯥꯏꯅ ꯍꯤꯖꯕꯨꯜꯂꯥꯅ ꯐꯣꯡꯗꯣꯛꯈ꯭ꯔꯦ꯫ ꯍꯤꯖꯕꯨꯜꯂꯥ ꯃꯤꯂꯤꯇꯦꯟꯠꯁꯤꯡꯅ ꯉꯔꯥꯡ ꯅꯨꯃꯤꯗꯥꯡꯋꯥꯏꯔꯝ ꯊꯥꯗꯣꯔꯛꯈꯤꯕ ꯋꯥꯔꯣꯜ ꯑꯃꯗ, ꯂꯩꯈꯤꯗ꯭ꯔꯕ ꯑꯂꯤ ꯇꯕꯦ ꯇꯕꯥꯏ ꯍꯤꯖꯕꯨꯜꯂꯥ ꯃꯤꯂꯤꯇꯦꯟꯠꯒꯤ ꯑꯣꯏꯅ ꯌꯥꯝꯅ ꯃꯔꯨꯑꯣꯏꯕ ꯃꯤꯂꯤꯇꯔꯤ ꯀꯃꯥꯟꯗꯔ ꯑꯃꯅꯤ, ꯂꯣꯏꯅꯅ ꯍꯥꯏꯔꯤꯕ ꯀꯃꯥꯟꯗꯔ ꯑꯁꯤꯅ ꯂꯩꯈꯤꯗꯕꯗ ꯍꯤꯖꯕꯨꯜꯂꯥꯅ ꯑꯋꯥꯕ ꯐꯣꯡꯗꯣꯛꯂꯤ꯫ ꯏꯖꯔꯦꯜ ꯂꯥꯟꯃꯤꯅ ꯉꯔꯥꯡ ꯅꯨꯃꯤꯗꯥꯡ ꯐꯣꯡꯗꯣꯔꯛꯈꯤꯕ ꯋꯥꯔꯣꯜ ꯑꯃꯗ, ꯕꯩꯔꯨꯠ ꯁꯤꯇꯤꯒꯤ ꯈꯥ ꯊꯪꯕ ꯃꯐꯝ ꯑꯃꯗ ꯂꯣꯠꯇꯨꯅ ꯂꯩꯔꯤꯕ ꯍꯤꯖꯕꯨꯜꯂꯥꯒꯤ ꯀꯃꯥꯟꯗꯔ ꯇꯕꯦ ꯇꯕꯥꯏ ꯑꯁꯤ ꯂꯩꯕꯥꯛ ꯑꯁꯤꯒꯤ ꯍꯩꯁꯤꯡꯂꯕ ꯂꯥꯟꯃꯤꯁꯤꯡꯅ ꯅꯣꯡꯊꯛꯇꯒꯤ ꯑꯀꯟꯕ ꯂꯥꯟ ꯆꯠꯊꯗꯨꯅ ꯍꯥꯠꯈꯤꯕꯅꯤ ꯍꯥꯏꯔꯤ꯫ ꯍꯤꯖꯕꯨꯜꯂꯥꯒꯤ ꯃꯀꯣꯛ ꯊꯣꯡꯕ ꯀꯃꯥꯟꯗꯔꯁꯤꯡ ꯂꯣꯏꯁꯤꯟꯗ꯭ꯔꯤ ꯐꯥꯎꯕ ꯏꯖꯔꯦꯜꯒꯤ ꯂꯥꯟ ꯃꯈꯥ ꯇꯥꯅ ꯆꯠꯊꯈꯤꯒꯅꯤ ꯍꯥꯏꯅꯁꯨ ꯏꯖꯔꯦꯜ ꯂꯥꯟꯃꯤꯅ ꯆꯦꯛꯁꯤꯟ ꯋꯥꯔꯣꯜ ꯊꯝꯂꯤ꯫ ꯉꯔꯥꯡ ꯆꯠꯊꯈꯤꯕ ꯑꯀꯟꯕ ꯂꯥꯟ ꯑꯗꯨꯗ ꯑꯂꯤ ꯇꯕꯦ ꯇꯕꯥꯏ ꯌꯥꯎꯅ ꯃꯤꯑꯣꯏ ꯃꯉꯥ ꯁꯤꯈꯤ ꯑꯃꯗꯤ 28ꯅ ꯇꯝꯊꯤꯅ ꯑꯁꯣꯛ ꯑꯄꯟ ꯅꯪꯈꯤ ꯍꯥꯏꯔꯤ꯫ ꯂꯦꯕꯥꯅꯟꯒꯤ ꯑꯣꯐꯤꯁꯤꯌꯦꯜ ꯅꯦꯁꯅꯦꯜ ꯅ꯭ꯌꯨꯖ ꯑꯦꯖꯦꯟꯁꯤꯅ ꯊꯝꯂꯛꯈꯤꯕ ꯋꯥꯔꯣꯜ ꯑꯃꯗ, ꯕꯩꯔꯨꯠꯀꯤ ꯈꯥ ꯊꯪꯕ ꯃꯐꯝ ꯑꯃꯒꯤ ꯃꯤ ꯌꯥꯝꯅ ꯀꯨꯡꯅ ꯇꯥꯕ ꯃꯐꯝ ꯑꯃꯗ ꯏꯖꯔꯦꯜꯅ ꯆꯠꯊꯔꯛꯈꯤꯕ ꯑꯀꯟꯕ ꯂꯥꯟ ꯑꯗꯨꯗ ꯃꯤꯑꯣꯏ ꯀꯌꯥ ꯈꯨꯗꯣꯡꯊꯤꯕ ꯃꯥꯌꯣꯛꯅꯍꯟꯕꯇ ꯅꯠꯇꯅ ꯁꯤꯡꯊꯥꯅꯤꯡꯉꯥꯏ ꯑꯣꯏꯅ ꯑꯃꯥꯡ ꯑꯇꯥ ꯀꯌꯥꯁꯨ ꯊꯣꯛꯍꯟꯈꯤ ꯍꯥꯏꯔꯤ꯫ ꯂꯥꯟ ꯑꯗꯨꯒ ꯃꯔꯤ ꯂꯩꯅꯅ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯒꯤ ꯑꯣꯐꯤꯁꯅ ꯊꯥꯗꯣꯔꯛꯄ ꯋꯥꯔꯣꯜ ꯑꯃꯗ, ꯂꯦꯕꯥꯅꯟꯗ ꯂꯩꯔꯤꯕ ꯍꯤꯖꯕꯨꯜꯂꯥꯒꯤ ꯃꯀꯣꯛ ꯊꯣꯡꯕ ꯂꯨꯆꯤꯡꯕꯁꯤꯡ ꯃꯥꯡꯍꯟꯅꯕꯒꯤ ꯄꯥꯟꯗꯝꯗ ꯂꯥꯟꯃꯤꯁꯤꯡꯅ ꯑꯀꯟꯕ ꯂꯥꯟ ꯆꯠꯊꯅꯕ ꯌꯥꯊꯪ ꯄꯤꯈꯤꯕꯅꯤ꯫ ꯍꯧꯈꯤꯕ ꯀꯨꯝꯖꯥ 2024ꯒꯤ ꯅꯕꯦꯝꯕꯔ ꯊꯥꯗ ꯏꯖꯔꯦꯜ ꯑꯃꯗꯤ ꯍꯤꯖꯕꯨꯜꯂꯥꯒꯤ ꯃꯔꯛꯇ ꯊꯝꯅꯈꯤꯕ ꯁꯤꯖꯐꯥꯌꯔꯒꯤ ꯌꯥꯅꯆꯦꯔꯣꯜ ꯈꯣꯡꯒꯥꯎꯅꯗꯨꯅ ꯏꯖꯔꯦꯜ ꯂꯥꯟꯃꯤꯁꯤꯡꯅ ꯆꯠꯊꯈꯤꯕ ꯑꯀꯟꯕ ꯂꯥꯟ ꯑꯗꯨꯗ ꯃꯊꯣꯜ ꯃꯥꯄꯜ ꯂꯩꯕ ꯕꯤꯜꯗꯤꯡ ꯑꯃꯗ ꯂꯥꯟꯗꯥꯈꯤꯕꯒ ꯂꯣꯏꯅꯅ ꯕꯤꯜꯗꯤꯡ ꯑꯗꯨꯒꯤ ꯃꯊꯣꯜ ꯑꯍꯨꯝ ꯑꯃꯁꯨꯡ ꯃꯔꯤꯒꯤ ꯃꯐꯝꯁꯤꯡꯗ ꯆꯥꯎꯅ ꯂꯥꯟ ꯆꯠꯊꯗꯨꯅ ꯍꯤꯖꯕꯨꯜꯂꯥꯒꯤ ꯀꯃꯥꯟꯗꯔ ꯌꯥꯎꯅ ꯇꯣꯉꯥꯟ ꯇꯣꯉꯥꯟꯕ ꯃꯤꯑꯣꯏꯁꯤꯡ ꯑꯗꯨ ꯍꯥꯠꯈꯤꯕꯅꯤ ꯍꯥꯏꯔꯤ꯫ ꯑꯃꯔꯣꯝꯗ, ꯏꯖꯔꯦꯜꯅ ꯆꯠꯊꯈꯤꯕ ꯑꯀꯟꯕ ꯂꯥꯟ ꯑꯗꯨꯕꯨ ꯍꯤꯖꯕꯨꯜꯂꯥ ꯁꯧꯒꯠꯄ ꯏꯔꯥꯟꯅ ꯑꯀꯟꯕ ꯃꯑꯣꯡꯗ ꯌꯥꯅꯤꯡꯗꯕ ꯐꯣꯡꯗꯣꯛꯇꯨꯅ ꯀꯨꯝꯖꯥ 2024ꯒꯤ ꯅꯕꯦꯝꯕꯔꯗ ꯈꯨꯠꯌꯦꯛ ꯄꯤꯅꯈꯤꯕ ꯁꯤꯖꯐꯥꯌꯔ ꯑꯗꯨꯕꯨ ꯈꯣꯡꯒꯥꯎꯅꯕꯒ ꯂꯣꯏꯅꯅ ꯂꯦꯕꯥꯅꯟꯒꯤ ꯅꯦꯁꯅꯦꯜ ꯁꯣꯚꯔꯦꯟꯇꯤꯗꯁꯨ ꯆꯥꯎꯅ ꯁꯤꯡꯅꯔꯦ ꯍꯥꯏꯅꯁꯨ ꯄꯥꯎ ꯑꯁꯤꯅ ꯃꯈꯥ ꯇꯥꯔꯤ꯫ ꯄꯥꯀꯤꯁꯇꯥꯟꯒꯤ ꯈꯩꯕꯔ ꯄꯈꯇꯨꯟꯈ꯭ꯋꯥꯒꯤ ꯀꯣꯅꯨꯡ ꯄꯦꯁꯋꯔꯗ ꯂꯩꯕ ꯄꯦꯔꯥꯃꯤꯂꯤꯇꯔꯤ ꯐꯣꯔꯁꯀꯤ ꯍꯦꯗꯀ꯭ꯋꯥꯔꯇꯔ ꯑꯃꯗ ꯁꯨꯏꯁꯥꯏꯠ ꯕꯣꯝꯕꯔ ꯑꯍꯨꯝꯅ ꯂꯥꯟ ꯆꯠꯊꯔꯛꯈꯤꯕꯗ ꯁꯦꯀ꯭ꯌꯨꯔꯤꯇꯤ ꯄꯔꯁꯅꯦꯜ ꯑꯍꯨꯝ ꯍꯥꯠꯈ꯭ꯔꯦ, ꯀꯌꯥ ꯑꯃꯅ ꯑꯁꯣꯛ ꯑꯄꯟ ꯅꯪꯈ꯭ꯔꯦ ꯍꯥꯏꯅ ꯄꯥꯀꯤꯁꯇꯥꯟ ꯃꯦꯗꯤꯌꯥꯅ ꯔꯤꯄꯣꯔꯠ ꯇꯧꯔꯤ꯫ ꯄꯥꯀꯤꯁꯇꯥꯟꯗ ꯐꯣꯡꯕ ꯄꯥꯎꯆꯦ ꯑꯃ ꯑꯣꯏꯔꯤꯕ ꯗꯥꯎꯟ ꯗꯤꯜꯂꯤꯒꯤ ꯔꯤꯄꯣꯔꯠ ꯑꯃꯅ ꯍꯥꯏ, ꯃꯁꯥ ꯁꯤꯖꯗꯨꯅ ꯕꯣꯝ ꯄꯣꯈꯥꯏꯍꯟꯕꯒꯤ ꯊꯧꯗꯣꯛ ꯑꯗꯨ ꯉꯁꯤ ꯄꯦꯁꯋꯔꯗ ꯂꯩꯕ ꯐꯦꯗꯔꯦꯜ ꯀꯟꯁꯇꯤꯇ꯭ꯌꯨꯑꯦꯟꯁꯤꯒꯤ ꯑꯣꯏꯕ ꯍꯦꯗꯀ꯭ꯋꯥꯔꯇꯔꯗ ꯊꯣꯛꯈꯤꯕꯅꯤ꯫ ꯁꯨꯏꯁꯥꯏꯠ ꯕꯣꯝꯕꯔ ꯑꯃꯅ ꯍꯦꯗꯀ꯭ꯋꯥꯔꯇꯔ ꯑꯗꯨꯒꯤ ꯒꯦꯠꯇ ꯕꯣꯝ ꯄꯣꯈꯥꯏꯍꯟꯗꯨꯅ ꯊꯧꯗꯣꯛ ꯑꯗꯨ ꯊꯣꯛꯍꯟꯈꯤꯕꯅꯤ꯫ ꯁꯨꯏꯁꯥꯏꯠ ꯕꯣꯝꯕꯔ ꯑꯃꯅ ꯕꯣꯝ ꯄꯣꯈꯥꯏꯍꯜꯂꯕ ꯃꯇꯨꯡꯗ ꯃꯍꯥꯛꯀ ꯂꯥꯛꯃꯤꯟꯅꯕ ꯃꯤꯑꯣꯏ ꯑꯅꯤ ꯅꯥꯟꯊꯣꯛꯅꯅꯕ ꯍꯣꯠꯅꯔꯤꯉꯩꯗ ꯁꯦꯀ꯭ꯌꯨꯔꯤꯇꯤ ꯐꯣꯔꯁꯅ ꯅꯣꯡꯃꯩꯅ ꯀꯥꯞꯇꯨꯅ ꯍꯥꯠꯈꯤ ꯍꯥꯏꯅꯁꯨ ꯗꯥꯎꯟ ꯗꯤꯜꯂꯤꯒꯤ ꯔꯤꯄꯣꯔꯠ ꯑꯃꯅ ꯍꯥꯏꯔꯤ꯫ ꯊꯧꯗꯣꯛ ꯑꯗꯨꯒ ꯃꯔꯤ ꯂꯩꯅꯅ ꯄꯦꯁꯋꯥꯔ ꯀꯦꯄꯤꯇꯦꯜ ꯁꯤꯇꯤꯒꯤ ꯄꯨꯂꯤꯁ ꯑꯣꯐꯤꯁꯥꯔ ꯃꯤꯌꯥꯟ ꯁꯩꯗ ꯑꯍꯃꯗꯅ ꯄꯥꯎꯆꯦ ꯑꯗꯨꯗ ꯐꯣꯡꯗꯣꯔꯛꯄꯒꯤ ꯃꯇꯨꯡ ꯏꯟꯅꯗꯤ, ꯃꯤꯂꯤꯇꯦꯟ ꯑꯍꯨꯝꯅ ꯍꯦꯗꯀ꯭ꯋꯥꯔꯇꯔ ꯑꯗꯨꯗ ꯂꯥꯟꯗꯥꯅꯕ ꯍꯣꯠꯅꯔꯛꯈꯤꯕꯅꯤ ꯍꯥꯏꯔꯤ꯫ ꯄꯨꯂꯤꯁ ꯑꯣꯐꯤꯁꯥꯔꯅ ꯃꯤꯌꯥꯟ ꯁꯩꯗꯅ ꯄꯥꯎꯆꯦ ꯑꯁꯤꯗ ꯃꯈꯥ ꯇꯥꯅ ꯍꯥꯏ, ꯁꯦꯀ꯭ꯌꯨꯔꯤꯇꯤ ꯐꯣꯔꯁꯀꯤ ꯍꯦꯗꯀ꯭ꯋꯥꯔꯇꯔ ꯑꯗꯨꯒꯤ ꯒꯦꯠꯇ ꯕꯣꯝꯕꯔ ꯑꯃꯅ ꯃꯁꯥ ꯃꯊꯟꯇ ꯕꯣꯝ ꯄꯣꯈꯥꯏꯍꯜꯂꯕ ꯃꯇꯨꯡꯗ ꯃꯍꯥꯛꯀ ꯂꯥꯛꯃꯤꯟꯅꯕ ꯃꯤꯑꯣꯏ ꯑꯅꯤ ꯁꯦꯀ꯭ꯌꯨꯔꯤꯇꯤ ꯀꯝꯄ꯭ꯂꯦꯛꯁ ꯇꯝꯅ ꯆꯪꯁꯤꯟꯅꯕ ꯍꯣꯠꯅꯔꯛꯄꯗ FC ꯄꯔꯁꯣꯅꯦꯜꯁꯤꯡ ꯅꯣꯡꯃꯩꯅ ꯀꯥꯞꯇꯨꯅ ꯍꯥꯠꯈꯤꯕꯅꯤ꯫ ꯄꯨꯂꯤꯁ ꯑꯣꯐꯤꯁꯥꯔ ꯃꯤꯌꯥꯟ ꯁꯩꯗꯅ ꯐꯣꯡꯗꯣꯔꯛꯄꯗ, ꯗꯨꯅꯤꯌꯥ ꯑꯃꯗꯤ ꯅ꯭ꯌꯨꯁ ꯋꯦꯕꯁꯥꯏꯠꯅ ꯀꯣꯠ ꯇꯧꯔꯗꯨꯅ ꯐꯣꯡꯗꯣꯔꯛꯈꯤꯕꯒꯤ ꯃꯇꯨꯡ ꯏꯟꯅꯗꯤ, ꯒꯦꯠ ꯑꯗꯨꯕꯨ ꯉꯥꯛꯂꯤꯕ FCꯒꯤ ꯑꯣꯐꯤꯁꯥꯔ ꯑꯍꯨꯝꯅ ꯕꯣꯝ ꯄꯣꯈꯥꯏꯔꯛꯄ ꯑꯗꯨꯗ ꯂꯩꯈꯤꯗꯦ ꯍꯥꯏꯔꯤ꯫ ꯄꯦꯁꯋꯥꯔ ꯄꯨꯂꯤꯁ ꯆꯤꯐ ꯁꯩꯗ ꯑꯍꯃꯗꯅ ꯑꯦꯁꯣꯁꯤꯌꯦꯠ ꯄ꯭ꯔꯦꯁ ꯑꯦꯖꯦꯟꯁꯤꯗ ꯊꯝꯂꯛꯈꯤꯕ ꯄꯥꯎꯗꯝ ꯑꯃꯗꯅ, ꯁꯨꯏꯁꯥꯏꯠ ꯕꯣꯝꯕꯔ ꯑꯍꯨꯝꯅ ꯍꯦꯗꯀ꯭ꯋꯥꯔꯇꯔ ꯑꯗꯨꯗ ꯂꯥꯟꯗꯥꯅꯕ ꯆꯪꯁꯤꯜꯂꯛꯄ ꯃꯇꯝ ꯑꯗꯨꯒꯤ ꯑꯌꯨꯛꯇ ꯄꯦꯔꯦꯗ ꯗ꯭ꯔꯤꯜꯒꯤꯗꯃꯛꯇ ꯍꯦꯗꯀ꯭ꯋꯥꯔꯇꯔ ꯑꯗꯨꯗ ꯂꯩꯕ ꯂꯝꯄꯥꯛ ꯑꯃꯗ ꯃꯁꯤꯡ ꯌꯥꯝꯂꯕ ꯁꯦꯀ꯭ꯌꯨꯔꯤꯇꯤ ꯄꯔꯁꯣꯅꯦꯜꯁꯤꯡ ꯂꯩꯈꯤ꯫ ꯇꯦꯔꯣꯔꯤꯁꯁꯤꯡꯅ ꯆꯠꯊꯔꯛꯈꯤꯕ ꯑꯀꯟꯕ ꯂꯥꯟ ꯑꯗꯨꯗ ꯍꯥꯏꯔꯤꯕ ꯄꯦꯔꯦꯗ ꯇꯧꯔꯤꯕ ꯑꯗꯨꯕꯨ ꯑꯇꯝꯅꯅ ꯆꯠꯊꯔꯛꯈꯤꯕꯅꯤ꯫ ꯑꯗꯨꯃꯛꯄꯨ ꯇꯦꯔꯣꯔꯤꯁꯁꯤꯡꯅ ꯆꯠꯊꯔꯛꯈꯤꯕ ꯑꯀꯟꯕ ꯂꯥꯟ ꯑꯗꯨꯅ ꯃꯔꯝ ꯑꯣꯏꯔꯒ ꯄꯦꯔꯦꯗ ꯄꯥꯡꯊꯣꯛꯂꯤꯕ ꯃꯐꯝ ꯑꯗꯨꯗꯗꯤ ꯌꯧꯁꯤꯟꯕ ꯉꯝꯍꯧꯗꯕꯅ ꯌꯥꯝꯅ ꯆꯥꯎꯅ ꯈꯨꯗꯣꯡꯊꯤꯕ ꯃꯥꯌꯣꯛꯅꯔꯝꯒꯗꯕꯗꯤ ꯀꯜꯍꯧꯈꯤ ꯍꯥꯏꯅꯁꯨ ꯄꯦꯁꯋꯥꯔ ꯄꯨꯂꯤꯁ ꯆꯤꯐ ꯁꯩꯗ ꯑꯍꯃꯗꯅ ꯃꯈꯥ ꯇꯥꯅ ꯐꯣꯡꯗꯣꯛꯈꯤ꯫ FC headquarter ꯑꯗꯨ ꯄꯦꯁꯋꯥꯔꯗ ꯂꯩꯕ ꯈ꯭ꯋꯥꯏꯗꯒꯤ ꯃꯤ ꯌꯥꯝꯅ ꯆꯤꯟꯕ ꯃꯐꯝ ꯑꯃꯗ ꯂꯩꯕꯅꯤ꯫ ꯊꯧꯗꯣꯛ ꯑꯗꯨ ꯍꯧꯖꯤꯛ ꯐꯥꯎꯕꯒꯤ ꯑꯣꯏꯅꯗꯤ ꯀꯅꯥ ꯑꯃꯠꯇꯅ ꯊꯣꯛꯍꯟꯕꯅꯤ ꯍꯥꯏꯅ ꯐꯣꯡꯗꯣꯔꯛꯇ꯭ꯔꯕꯁꯨ, ꯁꯦꯀ꯭ꯌꯨꯔꯤꯇꯤꯒꯤ ꯃꯥꯏꯀꯩꯗꯒꯤꯗꯤ ꯇꯦꯍꯔꯤꯛ-ꯏ-ꯇꯥꯂꯤꯕꯥꯟ ꯄꯥꯀꯤꯁꯇꯥꯟ ꯆꯠꯊꯕ ꯑꯣꯏꯔꯝꯒꯅꯤ ꯍꯥꯏꯅ ꯊꯥꯖꯅꯔꯤ ꯍꯥꯏꯅꯁꯨ ꯄꯥꯎ ꯑꯁꯤꯅ ꯃꯈꯥ ꯇꯥꯔꯤ꯫ ꯌꯨꯅꯥꯏꯇꯦꯗ ꯁ꯭ꯇꯦꯠꯀꯤ ꯃꯁꯤꯡ ꯌꯥꯝꯂꯕ ꯃꯤꯌꯥꯝꯅ ꯋꯥꯁꯤꯡꯇꯟꯗ ꯑꯀꯟꯕ ꯈꯣꯡꯖꯪ ꯆꯪꯁꯤꯟꯗꯨꯅ US president Donald ꯇ꯭ꯔꯝꯞꯀꯤ ꯃꯐꯝ ꯂꯧꯊꯣꯛꯅꯕ ꯑꯃꯗꯤ ꯋꯥꯌꯦꯜ ꯆꯠꯊꯅꯕ ꯑꯀꯟꯕ ꯃꯑꯣꯡꯗ ꯇꯛꯁꯤꯟꯈ꯭ꯔꯦ꯫ ꯆꯪꯁꯤꯟꯈꯤꯕ ꯈꯣꯡꯖꯪ ꯑꯗꯨ ꯊꯥ ꯑꯁꯤꯒꯤ ꯃꯅꯨꯡꯗ US president Donald ꯇ꯭ꯔꯝꯞꯀꯤ ꯃꯥꯌꯣꯛꯇ ꯆꯪꯁꯤꯟꯈꯤꯕ ꯈ꯭ꯋꯥꯏꯗꯒꯤ ꯆꯥꯎꯕ ꯈꯣꯡꯖꯪꯁꯤꯡꯒꯤ ꯃꯅꯨꯡꯗ ꯑꯃ ꯑꯣꯏꯔꯤ꯫ ꯒ꯭ꯔꯥꯁꯔꯨꯠ ꯅꯦꯠꯋꯥꯔꯛ ꯑꯦꯟ ꯃꯣꯕꯥꯏꯜ ꯀꯣꯂꯤꯖꯟꯅ ꯁꯤꯟꯗꯨꯅ ꯆꯠꯊꯈꯤꯕ ꯈꯣꯡꯖꯪ ꯑꯗꯨꯅ ꯅꯦꯁꯅꯦꯜ ꯃꯣꯜꯗ ꯂꯩꯕ ꯃꯤꯌꯥꯝꯁꯤꯡꯒꯤ ꯄꯨꯛꯅꯤꯡ ꯆꯤꯡꯁꯤꯟꯈꯤꯕꯒ ꯂꯣꯏꯅꯅ "ꯔꯤꯃꯨꯚ ꯗ ꯔꯦꯖꯤꯝ" ꯍꯥꯏꯅ ꯊꯥꯕ ꯄ꯭ꯂꯦꯀꯥꯔꯗꯁꯤꯡ ꯄꯥꯏꯗꯨꯅ ꯈꯣꯡꯖꯪ ꯆꯪꯁꯤꯟꯈꯤꯕꯒ ꯂꯣꯏꯅꯅ ꯄꯣꯂꯤꯇꯤꯀꯦꯜ ꯂꯤꯗꯔꯁꯤꯡ, ꯑꯦꯛꯇꯤꯚꯤꯁꯁꯤꯡ ꯑꯃꯗꯤ ꯑꯥꯔꯇꯤꯁꯁꯤꯡꯅ ꯁꯔꯨꯛ ꯌꯥꯈꯤꯕ ꯈꯣꯡꯖꯪ ꯑꯗꯨꯗ US ꯀꯪꯒ꯭ꯔꯦꯁꯇ ꯇꯛꯁꯤꯟꯗꯨꯅ ꯗꯣꯅꯥꯜꯗ ꯇ꯭ꯔꯝꯞꯀꯤ ꯃꯥꯌꯣꯛꯇ ꯊꯕꯛ ꯂꯧꯈꯠꯅꯅꯕ ꯑꯀꯟꯕ ꯃꯑꯣꯡꯗ ꯋꯥꯐꯝ ꯐꯣꯡꯗꯣꯛꯈꯤ꯫ ꯈꯣꯡꯖꯪꯂꯣꯏꯁꯤꯡ ꯑꯗꯨꯅ ꯁꯦꯟꯇ꯭ꯔꯦꯜ ꯋꯥꯁꯤꯡꯇꯟ ꯐꯥꯎꯗꯨꯅ ꯈꯣꯡꯖꯪ ꯆꯪꯁꯤꯜꯂꯛꯅꯕ ꯁꯦꯝ ꯁꯥꯔꯤꯉꯩ ꯃꯅꯨꯡꯗ ꯃ꯭ꯌꯨꯖꯤꯁꯤꯌꯥꯟ ꯗ꯭ꯔꯣꯞꯀꯤꯛ ꯃꯔꯐꯤꯁꯅ ꯃꯤꯌꯥꯝꯒꯤ ꯔꯦꯂꯤ ꯑꯗꯨꯗ ꯁꯔꯨꯛ ꯌꯥꯗꯨꯅ ꯄ꯭ꯔꯁꯤꯗꯦꯟꯠ ꯗꯣꯅꯥꯜꯗ ꯇ꯭ꯔꯝꯞꯀꯤ ꯃꯥꯌꯣꯛꯇ ꯂꯦꯞꯄ ꯂꯩꯇꯅ ꯇꯣꯉꯥꯟ ꯇꯣꯉꯥꯟꯕ ꯈꯣꯡꯖꯪ ꯀꯌꯥ ꯆꯪꯁꯤꯟꯅꯅꯕ ꯋꯥꯔꯦꯞ ꯂꯧꯈꯤ꯫ ꯍꯧꯈꯤꯕ ꯊꯥꯗꯁꯨ ꯂꯩꯕꯥꯛ ꯑꯗꯨꯒꯤ ꯃꯤꯑꯣꯏ ꯃꯤꯂꯤꯌꯟ 7 ꯍꯦꯟꯕꯅ ꯅꯣ ꯀꯤꯡ ꯍꯥꯏꯕ ꯈꯣꯡꯖꯪ ꯆꯪꯁꯤꯟꯗꯨꯅ ꯂꯩꯉꯥꯛꯀꯤ ꯃꯥꯌꯣꯛꯇ ꯇꯣꯉꯥꯟ ꯇꯣꯉꯥꯟꯕ ꯌꯥꯅꯤꯡꯗꯕ ꯀꯌꯥ ꯎꯠꯄꯁꯨ ꯂꯩꯈ꯭ꯔꯕꯅꯤ꯫ ꯃꯁꯤꯡ ꯌꯥꯝꯂꯕ ꯈꯣꯡꯖꯪꯂꯣꯏꯁꯤꯡ ꯑꯗꯨꯅ ꯋꯥꯁꯤꯡꯇꯟ ꯌꯥꯎꯅ USꯀꯤ ꯑꯇꯣꯞ ꯑꯇꯣꯞꯄ ꯁꯤꯇꯤ ꯀꯌꯥꯗꯁꯨ ꯄꯥꯛ ꯁꯟꯅ ꯈꯣꯡꯖꯪ ꯆꯪꯁꯤꯟꯈꯤꯕꯒ ꯂꯣꯏꯅꯅ US president Donald ꯇ꯭ꯔꯝꯞꯀꯤ ꯂꯩꯉꯥꯛꯀꯤ ꯃꯈꯥꯗ ꯃꯤꯌꯥꯝ ꯍꯤꯡꯕ ꯑꯀꯤꯕ ꯄꯣꯛꯅꯔꯦ ꯍꯥꯏꯅꯁꯨ ꯑꯀꯟꯕ ꯈꯣꯜꯂꯥꯎ ꯂꯥꯎꯅꯈꯤ꯫ ꯈꯣꯡꯖꯪꯂꯣꯏꯁꯤꯡ ꯑꯗꯨꯅ ꯗ꯭ꯔꯝ ꯊꯤꯜꯂꯗꯨꯅ ꯁ꯭ꯂꯣꯒꯥꯟ ꯀꯌꯥ ꯂꯥꯎꯈꯤꯕꯒ ꯂꯣꯏꯅꯅ US president Donald Trump ꯑꯦꯗꯃꯤꯅꯤꯁꯇ꯭ꯔꯦꯁꯟꯒꯤ ꯊꯧꯁꯤꯜ ꯀꯌꯥꯕꯨ ꯌꯥꯅꯤꯡꯗꯕ ꯎꯠꯈꯤ꯫ AFPꯒꯤ ꯔꯤꯄꯣꯔꯠ ꯑꯃꯒꯤ ꯃꯇꯨꯡ ꯏꯟꯅ, ꯃꯁꯤꯡ ꯌꯥꯝꯂꯕ ꯈꯣꯡꯖꯪꯂꯣꯏꯁꯤꯡꯅ USꯇ ꯂꯩꯕ ꯁ꯭ꯇꯦꯠ 50ꯒꯤ ꯂꯝꯕꯤꯁꯤꯡꯗ ꯌꯥꯅꯤꯡꯗꯕꯒꯤ ꯈꯣꯜꯂꯥꯎ ꯂꯥꯎꯈꯤꯕꯒ ꯂꯣꯏꯅꯅ ꯗꯣꯅꯥꯜꯗ ꯇ꯭ꯔꯝꯞꯀꯤ ꯄꯣꯂꯤꯁꯤ ꯀꯌꯥꯕꯨ ꯌꯥꯅꯤꯡꯗꯕ ꯎꯠꯈꯤ ꯍꯥꯏꯔꯤ꯫ ꯅꯥꯀꯜ ꯑꯃꯔꯣꯝꯗ, ꯕꯪꯒ꯭ꯂꯥꯗꯦꯁꯀꯤ ꯃꯥꯏꯀꯩꯗꯒꯤ ꯂꯩꯕꯥꯛ ꯑꯗꯨꯒꯤ ꯍꯥꯟꯅꯒꯤ ꯄ꯭ꯔꯥꯏꯝ ꯃꯤꯅꯤꯁꯇꯔ ꯑꯣꯏꯔꯝꯕ ꯑꯗꯨꯒ ꯃꯍꯩꯔꯣꯏꯁꯤꯡꯅ ꯂꯨꯆꯤꯡꯕ ꯈꯣꯡꯖꯪ ꯑꯃꯒꯤ ꯃꯇꯨꯡꯗ ꯂꯩꯕꯥꯛ ꯑꯗꯨꯗꯒꯤ ꯇꯥꯟꯊꯣꯛꯈ꯭ꯔꯕ ꯑꯗꯨꯒ ꯍꯧꯖꯤꯛ ꯍꯧꯖꯤꯛꯅ ꯏꯟꯗꯤꯌꯥꯗ ꯂꯩꯔꯤꯕ ꯁꯦꯈ ꯍꯁꯤꯅꯥꯕꯨ ꯕꯪꯒ꯭ꯂꯥꯗꯦꯁꯇ ꯑꯦꯛꯁꯇ꯭ꯔꯥꯗꯤꯁꯟ ꯇꯧꯅꯅꯕ ꯑꯀꯟꯕ ꯄ꯭ꯔꯦꯁꯔ ꯄꯤꯔꯛꯂꯤ꯫ ꯏꯟꯗꯤꯌꯥꯒꯤ ꯃꯥꯏꯀꯩꯗꯒꯤ ꯕꯪꯒ꯭ꯂꯥꯗꯦꯁꯀꯤ ꯍꯧꯖꯤꯛ ꯂꯩꯔꯤꯕ ꯐꯤꯕꯝ ꯑꯁꯤꯗ ꯇꯨꯃꯤꯟꯅ ꯂꯩꯗꯨꯅ ꯇꯣꯉꯥꯟꯕ ꯃꯥꯏꯀꯩ ꯑꯃꯔꯣꯝꯗ ꯀꯨꯞꯅ ꯌꯦꯡꯁꯤꯜꯂꯤ ꯍꯥꯏꯕ ꯑꯁꯤ ꯑꯦꯛꯁꯄꯥꯔꯠꯁꯤꯡꯒꯤ ꯑꯣꯏꯕ ꯊꯥꯖꯕꯅꯤ꯫ ꯁꯦꯈ ꯍꯁꯤꯅꯥꯕꯨ ꯃꯣꯍꯝꯃꯗ ꯌꯨꯅꯨꯁꯅ ꯂꯨꯆꯤꯡꯕ ꯕꯪꯒ꯭ꯂꯥꯗꯦꯁꯀꯤ ꯏꯟꯇꯔꯤꯝ ꯂꯩꯉꯥꯛ ꯑꯗꯨꯗ ꯊꯤꯟꯗꯣꯛꯈꯤꯅꯕꯒꯤ ꯈꯣꯡꯊꯥꯡ ꯑꯃꯠꯇ ꯍꯧꯖꯤꯛ ꯐꯥꯎꯕꯒꯤ ꯑꯣꯏꯅꯗꯤ ꯎꯕ ꯂꯩꯇ꯭ꯔꯤ꯫ ꯅꯤꯡꯁꯤꯡꯕ ꯌꯥꯏ, ꯉꯔꯥꯡ ꯕꯪꯒ꯭ꯂꯥꯗꯦꯁꯀꯤ ꯑꯦꯗꯃꯤꯅꯤꯁꯇ꯭ꯔꯦꯁꯟꯅ ꯊꯥ ꯑꯁꯤꯒꯤ ꯇꯥꯡ 17ꯇ ꯕꯪꯒ꯭ꯂꯥꯗꯦꯁ ꯏꯟꯇꯔꯅꯦꯁꯅꯦꯜ ꯀ꯭ꯔꯥꯏꯝ ꯇ꯭ꯔꯤꯕ꯭ꯌꯨꯅꯦꯜꯒꯤ ꯃꯥꯏꯀꯩꯗꯒꯤ ꯔꯥꯏ ꯇꯥꯈꯤꯕꯒꯤ ꯃꯇꯨꯡ ꯏꯟꯅ ꯃꯍꯥꯛꯄꯨ ꯁꯤꯕꯒꯤ ꯆꯩꯔꯥꯛ ꯂꯥꯎꯊꯣꯛꯈꯤꯕꯅꯤ꯫ ꯇ꯭ꯔꯥꯏꯕ꯭ꯌꯨꯅꯦꯜ ꯑꯁꯤꯒꯤ ꯃꯥꯏꯀꯩꯗꯒꯤ ꯁꯦꯈ ꯍꯁꯤꯅꯥ ꯈꯛꯇ ꯅꯠꯇꯅ ꯕꯪꯒ꯭ꯂꯥꯗꯦꯁꯀꯤ ꯍꯥꯟꯅꯒꯤ ꯍꯣꯝ ꯃꯤꯅꯤꯁꯇꯔ ꯑꯣꯏꯔꯝꯂꯕ ꯑꯁꯗ ꯎꯁꯃꯥꯟ ꯈꯥꯟ, ꯀꯃꯥꯜ ꯚꯨꯌꯥ ꯑꯣꯏꯕ ꯀꯥꯡꯂꯨꯞꯀꯤ ꯃꯥꯌꯣꯛꯇ ꯀ꯭ꯔꯥꯏꯝ ꯀꯌꯥ ꯆꯠꯊꯕꯒꯤꯗꯃꯛꯇ ꯁꯤꯕꯒꯤ ꯆꯩꯔꯥꯛ ꯂꯥꯎꯊꯣꯛꯈꯤꯕꯅꯤ꯫ ꯑꯁꯥꯗꯨꯖꯃꯥꯟꯗ ꯕꯪꯒ꯭ꯂꯥꯗꯦꯁꯇ ꯑꯗꯨꯃꯛ ꯂꯩꯈꯤꯕ ꯃꯔꯝꯅ ꯄꯨꯂꯤꯁ ꯀꯁꯇꯗꯤꯗ ꯂꯩꯅ ꯂꯩꯅ ꯃꯍꯥꯛꯀꯤ ꯃꯊꯛꯇ ꯋꯥꯔꯦꯞ ꯑꯗꯨ ꯂꯥꯎꯊꯣꯔꯛꯈꯤ꯫ ꯕꯪꯒ꯭ꯂꯥꯗꯦꯁ ꯂꯩꯉꯥꯛꯅ ꯏꯟꯗꯤꯌꯥꯒ ꯍꯥꯟꯅ ꯂꯩꯅꯈꯤꯕ ꯕꯥꯏꯂꯦꯇꯔꯦꯜꯒꯤ ꯑꯦꯛꯁꯇ꯭ꯔꯥꯗꯤꯁꯟ ꯇ꯭ꯔꯤꯇꯤ ꯑꯗꯨ ꯄꯜꯂꯗꯨꯅ ꯁꯦꯈ ꯍꯁꯤꯅꯥꯕꯨ ꯏꯟꯗꯤꯌꯥꯗꯒꯤ ꯊꯤꯟꯗꯣꯔꯛꯅꯕ ꯑꯀꯟꯕ ꯄ꯭ꯔꯦꯁꯔ ꯄꯤꯔꯛꯄꯅꯤ꯫ ꯕꯪꯒ꯭ꯂꯥꯗꯦꯁꯀꯤ ꯐꯣꯔꯦꯟ ꯃꯤꯅꯤꯁꯇ꯭ꯔꯤꯅ ꯋꯥꯐꯝꯁꯤꯡ ꯑꯁꯤꯒꯤ ꯃꯇꯥꯡꯗ ꯏꯟꯗꯤꯌꯥ ꯂꯩꯉꯥꯛꯇꯒꯤ ꯄꯥꯎꯈꯨꯝ ꯉꯥꯏꯗꯨꯅ ꯂꯩꯔꯤ꯫ ꯅꯤꯡꯁꯤꯡꯕ ꯌꯥꯕꯗꯤ, ꯕꯥꯏꯂꯦꯇꯔꯦꯜ ꯑꯦꯛꯁꯇ꯭ꯔꯥꯗꯤꯁꯟ ꯇ꯭ꯔꯤꯇꯤ ꯑꯁꯤꯒꯤ ꯃꯅꯨꯡ ꯆꯟꯅ ꯏꯟꯗꯤꯌꯥꯅ ꯕꯪꯒ꯭ꯂꯥꯗꯦꯁ ꯀ꯭ꯔꯥꯏꯝ ꯇ꯭ꯔꯤꯕ꯭ꯌꯨꯅꯦꯜꯒꯤ ꯃꯔꯥꯜ ꯂꯩꯔꯤ ꯍꯥꯏꯅ ꯂꯥꯎꯊꯣꯛꯈꯤꯕ ꯃꯤꯑꯣꯏꯁꯤꯡ ꯑꯗꯨ ꯂꯣꯏꯅꯃꯛ ꯃꯈꯣꯏꯒꯤ ꯃꯇꯥꯡꯗ ꯃꯁꯤꯒꯤ ꯃꯔꯤ ꯂꯩꯅꯕ ꯍꯧꯈꯤꯕ ꯆꯍꯤ ꯗꯤꯁꯦꯝꯕꯔꯒꯤ ꯇꯥꯡ 20 ꯑꯃꯁꯨꯡ 27ꯇ ꯕꯪꯒ꯭ꯂꯥꯗꯦꯁ ꯂꯩꯉꯥꯛꯅ ꯗꯤꯄ꯭ꯂꯣꯃꯦꯇꯤꯛꯀꯤ ꯑꯣꯏꯕ ꯅꯣꯠ ꯑꯅꯤꯔꯛ ꯊꯥꯕ ꯂꯩꯈ꯭ꯔꯦ꯫ ꯔꯁꯤꯌꯥꯒ ꯃꯥꯌꯣꯛꯅꯔꯤꯕ ꯂꯥꯟ ꯂꯣꯏꯁꯤꯟꯅꯅꯕ ꯖꯦꯅꯦꯚꯥꯗ ꯃꯔꯨꯑꯣꯏꯕ ꯋꯥꯔꯤꯁꯤꯡ ꯁꯥꯟꯅꯔꯤꯉꯩ ꯀꯤꯞꯇ US president Donald Trump ꯆꯩꯈꯤꯕ ꯑꯗꯨꯒꯤ ꯃꯇꯨꯡꯗ ꯌꯨꯀ꯭ꯔꯦꯟꯒꯤ ꯄ꯭ꯔꯁꯤꯗꯦꯟ ꯚ꯭ꯂꯥꯗꯤꯃꯤꯔ ꯖꯦꯂꯦꯟꯁꯀꯤꯅ USꯀꯤ ꯂꯨꯆꯤꯡꯕ ꯑꯗꯨꯗꯒꯤ ꯑꯃꯨꯛ ꯍꯟꯅ ꯊꯧꯖꯥꯜ ꯐꯪꯈ꯭ꯔꯦ ꯍꯥꯏꯔꯤ꯫ ꯌꯨꯀ꯭ꯔꯦꯟꯒꯤ ꯃꯇꯥꯡꯗ ꯑꯃꯨꯛ ꯍꯟꯅ ꯃꯀꯟꯊꯤ ꯊꯣꯛꯅ ꯁꯧꯒꯠꯄ ꯑꯃꯗꯤ ꯑꯃꯨꯛꯅꯕꯨ ꯊꯤꯅ ꯍꯥꯏꯕꯒꯤꯗꯃꯛꯇ ꯈꯪꯅꯔꯕ USꯀꯤ ꯄ꯭ꯔꯁꯤꯗꯦꯟ ꯗꯣꯅꯥꯜꯗ ꯇ꯭ꯔꯝꯞ ꯃꯥꯒꯤ ꯇ꯭ꯔꯨꯊ ꯁꯣꯁꯤꯌꯦꯜ ꯄ꯭ꯂꯦꯠꯐꯣꯔꯝꯗ ꯆꯍꯤ 4ꯔꯣꯝ ꯁꯨꯔꯕ ꯂꯥꯜ ꯑꯁꯤꯅ ꯃꯥꯒꯤ ꯊꯧꯔꯥꯡꯒꯤ ꯃꯇꯥꯡꯗ ꯄꯜꯂꯗꯨꯅ ꯌꯨꯀ꯭ꯔꯦꯟꯒꯤ ꯂꯤꯗꯔꯁꯤꯞꯄꯨ ꯑꯩꯈꯣꯏꯅ ꯍꯣꯠꯅꯔꯤꯕꯁꯤꯡ ꯑꯗꯨꯒꯤꯗꯃꯛꯇ ꯅꯨꯡꯉꯥꯏꯕ ꯑꯃꯗꯤ ꯊꯥꯒꯠꯄ ꯑꯃꯠꯇ ꯐꯣꯡꯗꯣꯔꯛꯇꯦ ꯍꯥꯏꯔꯤ꯫ ꯑꯗꯨꯕꯨ ꯃꯗꯨꯒꯤ ꯃꯇꯨꯡ ꯄꯨꯡ ꯈꯔꯒꯤ ꯃꯇꯥꯡꯗ ꯌꯨꯀ꯭ꯔꯦꯟꯒꯤ ꯖꯦꯂꯦꯟꯁꯀꯤꯅ Xꯇ ꯏꯈꯤꯕ ꯋꯥꯔꯣꯜ ꯑꯃꯒꯤ ꯃꯇꯨꯡ ꯏꯟꯅꯗꯤ, ꯌꯨꯀ꯭ꯔꯦꯟꯅ ꯌꯨꯅꯥꯏꯇꯦꯗ ꯁ꯭ꯇꯦꯠꯁꯇ ꯑꯃꯦꯔꯤꯀꯥꯟ ꯍꯥꯔꯠ ꯈꯨꯗꯤꯡꯃꯛꯇ ꯖꯦꯂꯦꯟꯁꯀꯤꯗꯒꯤ ꯕꯦꯂꯤꯟꯁꯤꯡꯗꯒꯤ ꯍꯧꯔꯒ ꯌꯨꯀ꯭ꯔꯦꯟꯒꯤ ꯄꯨꯟꯁꯤꯁꯤꯡ ꯀꯟꯈꯤꯕ ꯑꯗꯨꯒꯤ ꯃꯇꯥꯡꯗ ꯏꯁꯥꯃꯛꯅꯁꯨ ꯄ꯭ꯔꯁꯤꯗꯦꯟ ꯗꯣꯅꯥꯜꯗ ꯇ꯭ꯔꯝꯞꯄꯨ ꯅꯨꯡꯉꯥꯏꯕ ꯐꯣꯡꯗꯣꯛꯂꯤ꯫ ꯖꯦꯅꯦꯚꯥꯗ ꯌꯨꯀ꯭ꯔꯦꯟꯅ ꯃꯈꯣꯏꯒꯤ ꯑꯣꯏꯕ ꯀꯟꯅ ꯄꯨꯈꯠꯂꯛꯂꯤꯕ ꯑꯗꯨ ꯌꯥꯎꯔꯛꯀꯅꯤ ꯍꯥꯏꯕ ꯄꯣꯏꯟꯠ 28ꯒꯤ ꯗ꯭ꯔꯥꯐ ꯄ꯭ꯂꯥꯟ ꯑꯗꯨꯗ ꯍꯣꯡꯗꯣꯛ ꯍꯣꯡꯖꯤꯟ ꯇꯧꯕꯗ US ꯑꯃꯗꯤ ꯌꯨꯀ꯭ꯔꯦꯅꯤꯌꯟꯒꯤ ꯃꯀꯣꯛ ꯊꯣꯡꯕ ꯑꯣꯐꯤꯁꯤꯌꯦꯜꯁꯤꯡꯅ ꯀꯟꯅ ꯍꯣꯠꯅꯔꯤ꯫ ꯌꯨꯀ꯭ꯔꯦꯟꯅ ꯂꯝ ꯈꯔ ꯄꯤꯊꯣꯛꯄ ꯃꯊꯧ ꯇꯥꯕ, ꯃꯈꯣꯏꯒꯤ ꯑꯥꯔꯃꯤ ꯀꯛꯊꯕ ꯑꯃꯗꯤ ꯅꯦꯇꯣꯗ ꯀꯩꯗꯧꯉꯩꯗ ꯌꯥꯎꯔꯣꯏ ꯍꯥꯏꯕꯒꯤ ꯋꯥꯁꯛ ꯃꯊꯧ ꯇꯥꯍꯟꯕ ꯃꯣꯁꯀꯣꯒꯤ ꯑꯀꯟꯕ ꯗꯤꯃꯥꯟ ꯈꯔꯗ ꯑꯍꯥꯟꯕꯒꯤ ꯑꯣꯏꯅ USꯀꯤ ꯕ꯭ꯂꯨ ꯄ꯭ꯔꯤꯟꯠ ꯑꯗꯨꯅ ꯑꯌꯥꯕ ꯄꯤꯈꯤ꯫ ꯃꯗꯨꯅ ꯃꯌꯦꯛ ꯁꯦꯡꯗꯕ ꯁꯦꯀ꯭ꯌꯨꯔꯤꯇꯤ ꯒꯦꯔꯦꯟꯇꯤ ꯈꯔ ꯑꯃꯁꯨꯡ ꯂꯥꯟꯅ ꯃꯥꯡ ꯇꯥꯛꯍꯜꯂꯕ ꯌꯨꯀ꯭ꯔꯦꯟ ꯑꯃꯁꯨꯡ ꯁꯦꯝꯒꯠꯅꯅꯕ ꯐ꯭ꯔꯣꯖꯟ ꯔꯁꯤꯌꯟ ꯑꯦꯁꯦꯠ ꯁꯤꯖꯤꯟꯅꯕꯁꯨ ꯌꯥꯍꯜꯂꯤ ꯍꯥꯏꯔꯤ꯫ ꯃꯗꯨ ꯑꯦꯄ꯭ꯔꯨꯞ ꯇꯧꯅꯅꯕ USꯅ ꯊꯦꯡꯛꯁꯒꯤꯚꯤꯡ ꯄꯥꯡꯊꯣꯛꯀꯗꯧꯔꯤꯕ ꯅꯕꯦꯝꯕꯔꯒꯤ ꯇꯥꯡ 27 ꯐꯪꯂꯕ ꯃꯇꯨꯡꯗ ꯌꯨꯀ꯭ꯔꯦꯟꯗ ꯗꯣꯅꯥꯜꯗ ꯇ꯭ꯔꯝꯞꯅ ꯃꯇꯝ ꯄꯤꯈ꯭ꯔꯦ꯫ ꯃꯗꯨꯒꯤ ꯃꯇꯝ ꯑꯗꯨ ꯈꯖꯤꯛꯇꯪ ꯀꯣꯝꯊꯣꯛ ꯀꯣꯝꯖꯤꯟ ꯌꯥꯒꯅꯤ ꯍꯥꯏꯕꯒꯤ ꯏꯪꯒꯤꯠꯁꯨ ꯄꯤꯔꯛꯈꯤ ꯍꯥꯏꯔꯤ꯫ ꯃꯍꯥꯛꯀꯤ ꯑꯅꯤꯁꯨꯕ ꯇꯥꯔꯝ ꯍꯧꯈꯤꯕ ꯃꯇꯥꯡꯗ USꯀꯤ ꯄ꯭ꯔꯁꯤꯗꯦꯟ ꯗꯣꯅꯥꯜꯗ ꯇ꯭ꯔꯝꯞꯅ ꯌꯨꯀ꯭ꯔꯦꯟꯒꯤ ꯋꯥꯔꯒꯤ ꯃꯇꯥꯡꯗ ꯇꯣꯉꯥꯟ ꯇꯣꯉꯥꯟꯕ ꯐꯤꯔꯦꯞ ꯃꯊꯧ ꯇꯥꯔꯛꯄꯅ ꯑꯉꯛꯄ ꯃꯑꯣꯡꯗ ꯍꯣꯡꯗꯣꯛ ꯍꯣꯡꯖꯤꯟ ꯇꯧꯏ ꯍꯥꯏꯔꯤ꯫ ꯂꯥꯟ ꯑꯗꯨ ꯄꯨꯡ 24ꯒꯤ ꯃꯅꯨꯡꯗ ꯂꯣꯏꯁꯤꯟꯒꯅꯤ ꯍꯥꯏꯅ ꯑꯍꯥꯟꯕ ꯋꯥꯁꯛꯈꯤꯕ ꯔꯤꯄꯕ꯭ꯂꯤꯀꯟ ꯕꯤꯂꯤꯅꯤꯌꯔ ꯑꯗꯨꯅ ꯔꯁꯤꯌꯟ ꯄ꯭ꯔꯁꯤꯗꯦꯟ ꯄꯨꯇꯤꯟꯕꯨ ꯊꯥꯒꯠꯄ ꯑꯃꯗꯤ ꯖꯦꯂꯦꯟꯁꯀꯤꯕꯨ ꯗꯤꯛꯇꯦꯇꯔ ꯑꯃꯅꯤ ꯍꯥꯏꯕꯒꯤ ꯍꯧꯔꯒ ꯃꯣꯁꯀꯣꯗ ꯑꯆꯧꯕ ꯁꯦꯡꯁꯟꯁꯤꯡ ꯊꯝꯖꯤꯟꯕ ꯑꯃꯗꯤ ꯌꯨꯀ꯭ꯔꯦꯟꯗ ꯃꯈꯣꯏꯒꯤ ꯂꯝ ꯑꯃꯨꯛ ꯍꯟꯅ ꯂꯧꯁꯤꯟꯅꯕꯒꯤ ꯏꯪꯒꯤꯠ ꯄꯤꯈꯤ ꯍꯥꯏꯅꯁꯨ ꯄꯥꯎ ꯑꯁꯤꯅ ꯃꯈꯥ ꯇꯥꯔꯤ꯫ ꯍꯧꯈꯤꯕ ꯆꯌꯣꯜꯗ ꯑꯀꯟꯕ ꯃꯑꯣꯡꯗ ꯅꯣꯡ ꯆꯨꯊꯔꯛꯈꯤꯕ ꯁꯥꯊꯤꯔꯕ ꯏꯁꯤꯡ ꯏꯆꯥꯎ ꯑꯃꯁꯨꯡ ꯂꯩꯕꯥꯛ ꯅꯤꯡꯈꯥꯏꯕꯁꯤꯡꯗ ꯚꯤꯌꯦꯠꯅꯥꯝꯗ ꯌꯥꯝꯗ꯭ꯔꯕꯗ ꯃꯤꯑꯣꯏ 90 ꯁꯤꯈ꯭ꯔꯦ ꯍꯥꯏꯅ ꯅꯣꯡꯃꯥꯏꯖꯤꯡ ꯅꯨꯃꯤꯠꯇ ꯑꯣꯊꯣꯔꯥꯏꯁꯅ ꯍꯥꯏꯔꯤ꯫ ꯃꯤꯑꯣꯏ ꯀꯌꯥ ꯑꯃꯁꯨ ꯌꯨꯝꯊꯛꯁꯤꯡꯗ ꯂꯩꯅꯈ꯭ꯔꯦ ꯑꯃꯗꯤ ꯀꯌꯥ ꯑꯃꯅ ꯆꯤꯡ ꯂꯝꯕꯤꯁꯤꯡ ꯊꯤꯡꯖꯤꯟꯗꯨꯅ ꯑꯋꯥꯕ ꯀꯌꯥ ꯃꯥꯌꯣꯛꯅꯔꯤ꯫ ꯑꯣꯛꯇꯣꯕꯔꯒꯤ ꯑꯊꯦꯡꯕꯗꯒꯤ ꯍꯧꯅ ꯈꯥ ꯑꯃꯁꯨꯡ ꯃꯌꯥꯏ ꯊꯪꯕ ꯚꯤꯌꯦꯠꯅꯥꯝꯗ ꯂꯦꯞꯇꯨꯅ ꯅꯣꯡ ꯆꯨꯔꯛꯄ ꯑꯃꯗꯤ ꯀꯌꯥꯔꯛ ꯍꯟꯅ ꯊꯣꯛꯈꯤꯕ ꯏꯁꯤꯡ ꯏꯆꯥꯎꯁꯤꯡꯅ ꯃꯔꯝ ꯑꯣꯏꯔꯒ ꯃꯤꯌꯥꯝꯅ ꯌꯥꯝꯅ ꯄꯥꯝꯅꯕ ꯍꯣꯂꯤꯗꯦ ꯃꯐꯝꯁꯤꯡꯗꯁꯨ ꯑꯄꯟꯕ ꯀꯌꯥ ꯊꯣꯛꯍꯟꯈꯤ꯫ ꯅꯥꯀꯜ ꯑꯃꯔꯣꯝꯗ, ꯑꯉꯥꯡꯁꯤꯡꯒꯤ ꯋꯥꯈꯜ ꯂꯧꯁꯤꯡ ꯁꯥꯖꯠ ꯂꯤꯆꯠꯇ ꯍꯦꯟꯅ ꯐꯒꯠꯍꯟꯅꯕꯒꯤ ꯊꯧꯔꯥꯡ ꯑꯃ ꯑꯣꯏꯅ ꯃꯊꯪ ꯆꯍꯤꯗꯒꯤ ꯃꯂꯦꯁꯤꯌꯥꯅ ꯂꯩꯕꯥꯛ ꯑꯗꯨꯗ ꯂꯩꯕ ꯆꯍꯤ 16ꯀꯤ ꯃꯈꯥꯗ ꯂꯩꯕ ꯑꯉꯥꯡꯁꯤꯡꯕꯨ ꯁꯣꯁꯤꯌꯦꯜ ꯃꯦꯗꯤꯌꯥ ꯁꯤꯖꯤꯟꯅꯕ ꯊꯤꯡꯒꯗꯧꯔꯤ꯫ ꯂꯩꯕꯥꯛ ꯑꯗꯨꯒꯤ ꯀꯝꯃꯨꯅꯤꯀꯦꯁꯟ ꯃꯤꯅꯤꯁꯇꯔ ꯐꯥꯍꯃꯤ ꯐꯖꯤꯜꯅ ꯉꯔꯥꯡ ꯐꯣꯡꯗꯣꯔꯛꯈꯤꯕꯒꯤ ꯃꯇꯨꯡ ꯏꯟꯅ, ꯑꯣꯁꯇ꯭ꯔꯦꯂꯤꯌꯟ ꯂꯩꯕꯥꯛ ꯑꯗꯨꯒꯤ ꯑꯣꯏꯅ ꯑꯉꯥꯡꯁꯤꯡ ꯁꯣꯁꯤꯌꯦꯜ ꯃꯦꯗꯤꯌꯥ ꯁꯤꯖꯤꯟꯅꯕꯗ ꯑꯊꯤꯡꯕ ꯊꯝꯗꯨꯅ ꯑꯉꯥꯡꯁꯤꯡ ꯑꯗꯨꯒꯤ ꯁꯥꯖꯠ ꯂꯤꯆꯠ ꯐꯒꯠꯅꯕ ꯊꯧꯔꯥꯡ ꯇꯧꯕꯒꯨꯝꯅ, ꯂꯩꯕꯥꯛ ꯑꯁꯤꯗꯁꯨ ꯆꯍꯤ 16ꯀꯤ ꯃꯈꯥꯗ ꯂꯩꯕ ꯑꯉꯥꯡꯁꯤꯡꯕꯨ ꯁꯣꯁꯤꯌꯦꯜ ꯃꯦꯗꯤꯌꯥ ꯁꯤꯖꯤꯟꯅꯕꯗ ꯑꯊꯤꯡꯕ ꯊꯝꯂꯒꯅꯤ ꯍꯥꯏꯔꯤ꯫ ꯀꯝꯃꯨꯅꯤꯀꯦꯁꯟ ꯃꯤꯅꯤꯁꯇꯔ ꯐꯥꯍꯃꯤ ꯐꯖꯤꯜꯅ ꯐꯣꯡꯗꯣꯔꯛꯈꯤꯕ ꯋꯥꯔꯣꯜ ꯑꯃꯒꯤ ꯃꯇꯨꯡ ꯏꯟꯅ, ꯃꯂꯥꯏꯁꯤꯌꯟ ꯗꯦꯂꯤ ꯗ ꯁ꯭ꯇꯥꯔꯅ ꯑꯣꯟꯂꯥꯏꯟꯗ ꯄꯣꯁꯠ ꯇꯧꯔꯛꯈꯤꯕ ꯋꯥꯔꯣꯜ ꯑꯃꯗ, ꯂꯩꯉꯥꯛꯀꯤ ꯑꯣꯏꯕ ꯋꯥꯔꯦꯞ ꯑꯃꯒꯤ ꯃꯇꯨꯡ ꯏꯟꯅ, ꯃꯊꯪ ꯆꯍꯤꯗꯒꯤ ꯍꯧꯅ ꯂꯩꯕꯥꯛ ꯁꯤꯟꯕ ꯊꯨꯡꯅ ꯆꯍꯤ 16ꯀꯤ ꯃꯈꯥꯗ ꯂꯩꯕ ꯑꯉꯥꯡꯁꯤꯡꯕꯨ ꯁꯣꯁꯤꯌꯦꯜ ꯃꯦꯗꯤꯌꯥ ꯄ꯭ꯂꯦꯠꯐꯣꯔꯝ ꯁꯤꯖꯤꯟꯅꯕ ꯊꯤꯡꯂꯒꯅꯤ ꯑꯃꯗꯤ ꯑꯉꯥꯡꯁꯤꯡ ꯑꯗꯨꯒꯤꯗꯃꯛꯇ ꯃꯈꯣꯏꯒꯤ ꯑꯣꯏꯕ ꯁꯣꯁꯤꯌꯦꯜ ꯃꯦꯗꯤꯌꯥ ꯑꯦꯀꯥꯎꯟꯠꯁꯤꯡ ꯑꯗꯨ ꯍꯥꯡꯗꯣꯛꯄꯗꯁꯨ ꯑꯊꯤꯡꯕ ꯄꯤꯔꯛꯂꯒꯅꯤ ꯍꯥꯏꯔꯤ꯫ ꯂꯩꯉꯥꯛꯅ ꯂꯧꯈꯠꯂꯛꯂꯤꯕ ꯐꯤꯔꯦꯞ ꯑꯁꯤꯗ ꯂꯩꯉꯥꯛꯀꯤ ꯑꯣꯏꯕ ꯑꯦꯖꯦꯟꯁꯤꯁꯤꯡ ꯑꯃꯗꯤ ꯃꯃꯥ ꯃꯄꯥ ꯑꯣꯏꯕꯁꯤꯡꯗꯁꯨ ꯑꯉꯥꯡꯁꯤꯡꯒꯤ ꯑꯣꯏꯕ ꯁꯥꯖꯠ ꯂꯤꯆꯠꯇ ꯑꯐꯕ ꯄꯨꯔꯛꯅꯅꯕ ꯃꯔꯨꯑꯣꯏꯕ ꯊꯧꯗꯥꯡꯁꯤꯡ ꯂꯧꯒꯗꯕꯅꯤ ꯍꯥꯏꯕ ꯋꯥꯐꯝ ꯐꯣꯡꯗꯣꯛꯄꯒ ꯂꯣꯏꯅꯅ, ꯈꯣꯡꯊꯥꯡ ꯑꯁꯤꯅ ꯑꯉꯥꯡꯁꯤꯡ ꯑꯃꯗꯤ ꯏꯃꯨꯡ ꯃꯅꯨꯡꯁꯤꯡꯗꯁꯨ ꯍꯦꯟꯅ ꯐꯒꯠꯄ ꯑꯣꯏꯔꯒꯅꯤ ꯍꯥꯏꯈꯤ꯫ ꯂꯩꯕꯥꯛ ꯑꯗꯨꯗ ꯁꯥꯏꯕꯔ ꯀ꯭ꯔꯥꯏꯝꯒꯤ ꯑꯣꯏꯕ ꯊꯧꯗꯣꯛ ꯋꯥꯊꯣꯛ ꯀꯌꯥ ꯍꯦꯟꯒꯠꯂꯛꯄꯅ ꯃꯔꯝ ꯑꯣꯏꯔꯒ, ꯂꯩꯉꯥꯛꯅ ꯁꯣꯁꯤꯌꯦꯜ ꯃꯦꯗꯤꯌꯥ ꯁꯔꯚꯤꯁꯁꯤꯡꯗ ꯑꯀꯟꯕ ꯃꯤꯠꯌꯦꯡ ꯆꯪꯗꯨꯅꯁꯨ ꯃꯍꯧꯁꯥꯗꯒꯤ ꯂꯥꯛꯂꯤꯕꯅꯤ ꯍꯥꯏꯅ ꯄꯥꯎ ꯑꯁꯤꯅ ꯃꯈꯥ ꯇꯥꯔꯤ꯫